Hello everyone, welcome back to my another video. ꯅꯤꯡꯉꯥꯏꯖꯥꯎ, ꯑꯣ ꯅꯤꯡꯉꯥꯏꯖꯥꯎ, ꯅꯤꯡꯉꯥꯏꯖꯥꯎ꯫ Hi guys. ꯉꯁꯤꯗꯤ ꯀꯔꯤ? ꯗꯤꯁꯇꯔꯕ ꯇꯧꯔꯛꯀꯅꯣ꯫ ꯉꯁꯤꯗꯤ ꯑꯩꯈꯣꯏ ꯂꯝꯄꯥꯛꯇ ꯁꯤꯃꯥ ꯌꯦꯡꯕ ꯆꯠꯇꯣꯏꯅꯦ꯫ ꯃꯤ ꯚꯤꯗꯤꯑꯣ ꯈꯨꯗꯤꯡꯃꯛꯇ ꯀꯥꯞꯇ꯭ꯔꯀꯣ꯫ ꯆꯠꯂꯣ! ꯍꯥꯏ ꯃꯌꯥꯝ, ꯉꯁꯤꯗꯤ ꯑꯩꯈꯣꯏ ꯏꯃꯨꯡ ꯁꯤꯃꯥ ꯌꯦꯡꯕ ꯆꯠꯇꯣꯏꯅꯦ ꯂꯝꯄꯥꯛꯇ꯫ ꯑꯩꯈꯣꯏ ꯏꯅꯝꯃꯅꯦ, ꯑꯩꯅꯦ, ꯑꯩꯈꯣꯏ ꯃꯥꯅꯦ, ꯑꯩꯈꯣꯏ ꯑꯕꯦꯝꯃꯅꯦ, ꯑꯩꯈꯣꯏ ꯕꯨꯡꯉꯣꯅꯦ꯫ ꯍꯧꯖꯤꯛ ꯁꯤꯅꯦꯃꯥ ꯌꯦꯡꯕ ꯆꯠꯅꯕ ꯂꯣꯏꯁꯟꯅ ꯀꯔꯤ ꯌꯦꯡꯉꯣ, ꯚꯤꯗꯤꯑꯣꯒ ꯅꯝꯐꯝ ꯈꯪꯗꯤꯌꯦ꯫ ꯀꯠ꯫ ꯁꯤꯃꯥ ꯑꯅꯧꯕꯔꯣ? ꯑꯅꯧꯕꯅꯦ꯫ ꯌꯣꯠꯀꯤ ꯊꯃꯣꯏ ꯍꯥꯏꯕ꯭ꯔꯥ, ꯏꯅꯝꯃ? ꯑꯩꯈꯣꯏꯅ ꯉꯁꯤ ꯌꯦꯡꯒꯗꯧꯔꯤꯕ ꯚꯤꯗꯤꯑꯣ ꯅꯝꯗꯣꯏꯕ? ꯃꯇꯦꯛ ꯈꯛꯇꯅꯦ꯫ ꯃꯄꯨꯝ ꯅꯝꯃꯣꯏ ꯅꯥꯔꯦ꯫ ꯍꯣꯔꯦꯟ ꯑꯩꯈꯣꯏꯒꯤ ꯁꯤꯃꯥ ꯌꯦꯡꯕ ꯍꯧꯔꯛꯄꯩ ꯃꯇꯦꯛ ꯃꯇꯦꯛ ꯎꯠꯆꯔꯛꯀꯦ꯫ ꯐꯨꯜ ꯎꯠꯄꯗꯤ ꯌꯥꯔꯔꯣꯏꯗꯕꯅꯤꯅ꯫ ꯑꯗꯨꯒ ꯑꯩꯈꯣꯏꯅ ꯆꯠꯄꯁꯨ ꯑꯗꯨꯝ ꯎꯠꯂꯒꯦ, ꯃꯌꯥꯝ ꯌꯦꯡꯃꯤꯟꯅꯔꯁꯦ꯫ ꯁꯦꯛꯃꯥꯏ ꯂꯝꯕꯤ ꯌꯦꯡꯁꯦ ꯃꯌꯥꯝ꯫ ꯍꯥꯏ ꯃꯌꯥꯝ꯫ ꯑꯩꯈꯣꯏ ꯁꯤꯃꯥ ꯌꯦꯡꯕ ꯆꯠꯄ ꯍꯧꯔꯦ꯫ ꯇꯧꯁꯜꯂꯛꯀꯅꯤ ꯑꯩꯈꯣꯏꯗꯤ, ꯍꯦꯛꯇ ꯀꯥꯞꯁꯜꯂꯛꯀꯗꯧꯅꯦ꯫ ꯑꯩꯒꯤ ꯂꯥꯏꯠ, ꯀꯦꯃꯦꯔꯥ, ꯑꯦꯛꯁꯟ꯫ ꯏꯁꯤꯡ ꯇꯥꯁꯟꯗꯅꯀꯣ ꯚꯤꯗꯤꯑꯣ ꯅꯝꯕ꯭ꯔꯥ ꯏꯕꯣ꯫ ꯑꯥꯎꯠꯐꯤꯠ ꯆꯦꯛꯀ ꯇꯧꯕꯤꯗꯨ ꯇꯧꯁꯦꯅꯔꯦ꯫ ꯇ꯭ꯔꯤꯡ ꯇ꯭ꯔꯤꯡ꯫ ꯌꯥꯔꯔꯣꯏ ꯁꯤꯗꯤ, ꯐꯝꯃ ꯇꯧꯕꯤꯗꯨ ꯇꯧꯁꯤꯔꯥ? ꯐꯝꯃꯒ꯫ ꯑꯥꯎꯠꯐꯤꯠ ꯆꯦꯛ ꯇꯧꯕꯤ꯫ ꯑꯁ, ꯐ꯭ꯂꯥꯁ ꯊꯥꯟꯖꯤꯜꯂꯛꯑꯦ꯫ ꯄꯨꯡ 2ꯗꯒꯤ ꯂꯣꯏꯁꯤꯟꯕꯨ ꯐꯥꯔꯁ ꯇꯥꯗ꯭ꯔꯗꯤ ꯂꯣꯏꯔꯕꯩꯗꯨꯅꯦ꯫ ꯂꯝꯄꯥꯛ ꯌꯧꯔꯦ꯫ ꯇꯤꯀꯦꯠ꯫ ꯑꯩꯈꯣꯏ ꯂꯩꯀꯥꯏꯒꯤ ꯊꯥꯕꯜ ꯆꯣꯡꯐꯝ ꯂꯝꯄꯥꯛꯅꯦ ꯁꯦ꯫ ꯁꯦꯁ, ꯑꯩꯈꯣꯏꯒꯤ ꯇꯤꯝ꯫ ꯌꯧꯈ꯭ꯔꯦ, ꯌꯧꯈ꯭ꯔꯦ, ꯁꯤꯅꯦꯃꯥ ꯌꯦꯡꯐꯝ ꯌꯧꯈ꯭ꯔꯦ꯫ ꯃꯤꯕꯨꯗꯤ ꯑꯝꯇ ꯂꯥꯛꯑꯝꯗ꯭ꯔꯤ꯫ ꯍꯧꯖꯤꯛ ꯄꯨꯡ 7 ꯈꯔ ꯍꯦꯟꯕꯗ ꯉꯥꯏꯔꯤ꯫ ꯄꯨꯡ 7ꯇꯩ ꯍꯧꯅꯤ ꯍꯥꯏꯕꯅꯦ, ꯑꯗꯣ ꯄꯨꯡ 7 ꯈꯔ ꯍꯧꯔꯦ꯫ ꯑꯁꯤꯅ ꯑꯩꯈꯣꯏꯒꯤ ꯀꯧꯖꯨꯂꯩꯃ ꯏꯃꯥꯒꯤ ꯂꯥꯏꯁꯪ ꯂꯩꯔꯦ꯫ ꯁꯤꯅ ꯑꯩꯈꯣꯏ ꯂꯩꯀꯥꯏꯒꯤ ꯊꯥꯕꯜ ꯆꯣꯡꯐꯝ꯫ ꯑꯝꯐꯥꯎ ꯆꯤꯛꯇ꯭ꯔꯤ ꯑꯩꯗꯤ꯫ ꯈꯔꯗꯤ ꯌꯦꯡꯗ꯭ꯔꯗꯤ꯫ ꯁꯨꯃꯥꯏꯅ꯫ ꯅꯪ ꯚꯤꯗꯤꯑꯣ ꯅꯝꯃꯤꯉꯩꯗ ꯀꯥꯐꯩ ꯆꯤꯛꯄꯤꯗꯣ꯫ ꯆꯤꯛꯑꯣꯍꯦ꯫ ꯃꯤ ꯂꯥꯛꯄ ꯍꯧꯗ ꯉꯥꯏꯔꯤ꯫ ꯈꯔ ꯋꯥꯠꯂꯤ꯫ ꯇꯤꯀꯦꯠ ꯀꯛꯇꯅ ꯐ꯭ꯔꯤꯗ ꯌꯦꯡꯉꯝ ꯌꯥꯕꯅꯦ꯫ ꯑꯗꯨꯅꯦ꯫ ꯑꯍꯥꯟꯕ ꯁꯨꯃꯥꯏꯅ ꯂꯥꯛꯄꯅꯤꯅ ꯑꯩꯈꯣꯏꯗꯤ ꯌꯥꯝ ꯑꯦꯛꯁꯥꯏꯇꯦꯠ ꯑꯣꯏꯌꯦ ꯍꯥꯏꯇꯥꯔꯦꯀꯣ꯫ ꯑꯁꯤ ꯑꯃ ꯅꯨꯄꯥꯁꯤꯁꯨꯅꯦ, ꯀꯔꯤ ꯃꯃꯤꯡ ꯀꯧꯕ ꯈꯪꯗꯦ, ꯃꯥꯁꯨ ꯌꯥꯝ ꯌꯥꯎꯗꯣꯏꯅꯦ ꯚꯤꯗꯤꯑꯣꯗ꯫ ꯑꯩ ꯃꯅꯤꯡꯒꯤꯁꯤꯁꯨ ꯂꯤꯁꯤꯜꯂꯦ꯫ ꯏꯅꯝꯃ, ꯉꯁꯤꯒꯤ ꯁꯤꯃꯥ ꯌꯦꯡꯕ ꯂꯥꯛꯄꯁꯦ ꯇꯧꯒꯦ ꯇꯧꯕ꯫ ꯀꯔꯤ? ꯉꯁꯤꯒꯤ ꯁꯤꯃꯥ ꯌꯦꯡꯕ ꯂꯥꯛꯄꯁꯦ ꯑꯗꯣꯝꯒꯤ ꯊꯃꯣꯏꯗ ꯀꯔꯤ ꯐꯥꯎꯕꯤꯒꯦꯕ? ꯑꯩ ꯁꯤꯔꯦ꯫ ꯑꯁꯦꯡꯕ ꯍꯨꯏꯊꯤ ꯉꯥꯛꯇ꯫ ꯍꯨꯏꯊꯤ ꯃꯅꯝ ꯐꯥꯎꯋꯦꯗ꯫ ꯀꯔꯤ ꯐꯥꯎꯕꯤꯕ ꯍꯥꯏꯔꯗꯤ? ꯀꯔꯤ ꯐꯥꯎꯗꯧꯕ ꯍꯥꯏꯗ? ꯉꯁꯤꯒꯤ ꯁꯤꯃꯥ ꯌꯦꯡꯕꯁꯦ ꯅꯪꯒꯤ ꯊꯃꯣꯏꯗ ꯀꯔꯤ ꯐꯥꯎꯕꯤꯒꯦ? ꯈꯪꯗꯦꯗ꯫ ꯃꯅꯤꯡꯗ ꯀꯨꯝꯊꯧ꯫ ꯑꯣꯏꯔꯦ꯫ ꯕꯨꯡꯉꯣ, ꯉꯁꯤꯒꯤ ꯁꯤꯃꯥꯁꯦ ꯅꯪꯒꯤ ꯊꯃꯣꯏꯗ ꯀꯔꯤ ꯐꯥꯎꯕꯤꯕ? ꯈꯪꯗꯦ꯫ ꯃꯅꯤꯡꯗ ꯐꯝꯃꯣꯏꯕ꯫ Excuse me. ꯁꯤꯃꯥ ꯍꯧꯗꯣꯔꯦ, ꯒꯥꯏꯁ꯫ ꯏꯀꯥꯏꯕꯤꯒ ꯇꯧꯋꯦ ꯃꯁꯛꯁꯤꯡꯁꯤꯒ ꯑꯉꯥꯡꯅꯦ ꯀꯥꯏꯅ꯫ ꯑꯉꯥꯡ ꯃꯆꯥ ꯂꯛꯅꯕ ꯇꯧꯋꯦ꯫ ꯊꯨꯔꯝꯃꯦ, ꯒꯥꯏꯁ꯫ ꯅꯦꯅꯦ ꯀꯥꯏꯖꯟꯗ꯭ꯔꯥ? ꯚꯤꯗꯤꯑꯣ ꯃꯆꯥ ꯑꯝꯇꯪ ꯁꯥꯟꯅꯒꯦ꯫ ꯅꯥꯀꯣꯡ ꯅꯥꯀꯣꯡꯁꯤꯡꯗꯣ ꯀꯥꯐꯩ ꯆꯤꯛꯇꯅꯕ꯫ ꯅꯦꯠꯁꯜꯂꯣꯔ ꯃꯣꯏꯒꯤꯁꯤꯗ? ꯅꯦꯠꯈꯥꯏꯒꯦ ꯑꯗꯨꯗꯤ꯫ ꯁꯦꯟ ꯇꯤꯡꯉꯁꯦ꯫ ꯀꯩꯅꯣ ꯍꯥꯟꯅ ꯊꯨꯞꯆꯤꯟꯒꯅꯨ, ꯑꯗꯨꯝ ꯇꯧꯔꯣ꯫ ꯑꯗꯨꯗꯤ ꯈꯤꯇꯪ ꯆꯤꯡꯈꯠꯀꯦ꯫ ꯁꯦ, ꯁꯦꯟꯗꯜꯅ ꯀꯩꯒꯤꯅꯣ ꯈꯔ ꯌꯥꯎꯔ? ꯌꯥꯗꯗꯤ ꯌꯥ꯫ ꯅꯦꯠ ꯇꯥꯝꯅꯦ, ꯎꯄꯥꯏ ꯂꯩꯔꯣꯏ, ꯄꯩꯁꯥ ꯇꯤꯡꯉꯒ ꯌꯦꯡꯉꯤꯕ ꯑꯣꯏꯅ꯫ ꯁꯤꯅꯦꯃꯥꯒꯤ ꯃꯃꯤꯡꯅ ꯌꯣꯠꯀꯤ ꯊꯃꯣꯏ꯫ ꯏꯅꯝꯃ, ꯇꯤꯀꯦꯠꯇꯨ ꯄꯤꯔꯛꯑꯣ꯫ ꯁꯦ, ꯑꯩꯈꯣꯏ ꯇꯤꯀꯦꯠ꯫ ꯐꯥꯒꯤꯔꯣꯁꯦ? ꯂꯨꯄꯥ 500ꯅꯦ, ꯑꯩꯈꯣꯏ ꯃꯤ ꯃꯉꯥꯒꯤ꯫ ꯄꯣꯂꯤꯑꯣ ꯈꯔ ꯋꯥꯠꯍꯧꯔꯦ, ꯑꯉꯥꯡ ꯑꯣꯏꯔꯤꯀꯥꯟꯗ ꯑꯩꯗ꯫ ꯑꯩ ꯂꯧꯕ꯫ ꯅꯪꯒꯤ ꯑꯉꯥꯡ ꯑꯅꯤꯗꯨ ꯄꯨꯔ ꯂꯥꯛꯄꯅꯦ꯫ ꯁꯛꯊꯤꯕꯤ ꯑꯩꯈꯣꯏꯒꯤ꯫ ꯍꯨꯏꯁꯨ ꯁꯨꯃꯥꯏꯅ ꯂꯥꯛꯑꯦ꯫ ꯐꯃꯨꯡ ꯆꯥꯁꯦ꯫ ꯅꯨꯡꯁꯤꯌꯦ꯫ ꯁꯤꯃꯥꯁꯦ ꯌꯥꯝ ꯅꯨꯡꯉꯥꯏꯕꯤꯔꯤ꯫ ꯏꯅꯦꯁꯨ ꯇꯨꯝꯕꯤꯔꯦ꯫ ꯀꯞꯅꯔꯤ꯫ ꯅꯣꯡꯁꯥ ꯍꯧꯔꯦ, ꯃꯌꯥꯝ ꯍꯧ ꯆꯦꯟꯅꯔꯤꯁꯦ꯫ ꯆꯦ ꯂꯥꯎ, ꯂꯥꯎ꯫ ꯁꯤꯔꯦꯗ꯫ ꯕꯨꯡꯉꯣ, ꯂꯥꯎ꯫ ꯒꯥꯏꯁ, ꯁꯤꯃꯥ ꯇꯪꯈꯥꯏꯗ ꯍꯜꯂꯛꯑꯦ, ꯒꯥꯏꯁ, ꯅꯣꯡ ꯆꯣꯠꯇꯅ꯫ ꯁꯤꯔꯦꯗ꯫ ꯌꯨꯇ꯭ꯌꯨꯕꯇ ꯑꯗꯨꯝ ꯐꯪꯉꯝꯅꯦꯌꯣ꯫ ꯐꯪꯀꯥꯟꯗ ꯌꯦꯡꯒꯗꯧꯅꯦ꯫ ꯅꯣꯡꯅ ꯃꯌꯥꯝ ꯃꯌꯥꯝ ꯆꯦꯟꯅꯈ꯭ꯔꯦ, ꯑꯩꯈꯣꯏꯁꯨ ꯆꯦꯜꯂꯛꯑꯦ꯫ ꯑꯩ ꯎꯗ꯭ꯔꯦ꯫ ꯍꯜꯂꯣ, ꯍꯜꯂꯣ꯫ ꯅꯣꯡ ꯇꯥꯕꯅ ꯃꯔꯝ ꯑꯣꯏꯔꯒ ꯑꯩꯈꯣꯏꯒꯤ ꯅꯣꯡ ꯀꯥꯞꯊꯕꯁꯤ ꯈꯤꯇꯪ ꯈꯨꯗꯣꯡꯆꯥꯕ ꯑꯃ ꯂꯩ, ꯆꯥꯗꯕ ꯑꯃ ꯂꯩꯔꯦ꯫ ꯆꯥꯕ ꯑꯃ ꯂꯩ꯫ ꯈꯨꯗꯣꯡꯆꯥꯕ ꯑꯃ ꯂꯩ, ꯅꯣꯡ꯫ ꯀꯔꯤꯕ ꯏꯅꯝꯃ? ꯅꯪꯉꯔꯣꯏꯗꯒꯨꯝ ꯇꯧꯗꯅ ꯇꯥꯁꯜꯂꯒ ꯍꯧꯖꯤꯛ ꯃꯍꯥꯡꯒꯤꯁꯤꯗꯤ꯫ ꯅꯥꯔꯒ ꯑꯩ ꯁꯤꯃꯥ ꯌꯦꯡꯉꯨꯔꯦꯕ꯫ 100 100 ꯇꯤꯡꯕꯗ ꯍꯦꯟꯅ ꯇꯤꯡꯕꯤꯗꯣ 10,000ꯃꯨꯛ꯫ ꯃꯆꯥ, ꯍꯥ? ꯌꯦꯡꯉꯨꯔꯅꯤ ꯑꯗꯨꯒ꯫ ꯐꯠꯄꯅꯦ ꯉꯥꯛꯇꯪꯗꯤ꯫ ꯑꯗꯨꯅꯦ, ꯅꯪꯍꯧꯔꯣꯏꯗꯧ ꯇꯧꯔ ꯖꯔ ꯇꯥꯁꯤꯜꯂꯤꯗꯨꯕꯣ꯫ ꯑꯗꯨꯃꯥꯏꯅ ꯌꯦꯡꯉꯒꯅ ꯄꯨꯡ ꯀꯥꯗꯧ ꯃꯥꯜꯂꯦ ꯁꯤ ꯑꯗꯨ꯫ ꯁꯦꯁ꯫ ꯄꯛꯇꯦ, ꯑꯦꯛꯇꯤꯡ ꯅꯠꯇꯦ꯫ ꯃꯣꯏꯗꯧꯅ꯫ ꯑꯇꯩ ꯃꯣꯏꯅ꯫ ꯑꯗꯨꯅꯦ, ꯃꯤ ꯑꯩꯈꯣꯏ ꯈꯛꯇꯅꯦ ꯍꯜꯂꯛꯏꯁꯦ, ꯃꯤ ꯑꯇꯩ ꯀꯅꯥꯝ ꯍꯜꯂꯛꯇꯦ꯫ ꯑꯗꯨꯁꯨ ꯌꯥꯔꯦ꯫ ꯇꯪꯈꯥꯏ ꯌꯦꯡꯕꯗꯨꯗ ꯀꯞꯈꯤꯕꯁꯤꯡꯗꯨꯒꯤ ꯃꯍꯨꯠꯇꯤ ꯍꯟꯖꯤꯜꯂꯕꯅꯦ꯫ ꯃꯆꯥꯅꯨꯄꯥ ꯑꯅꯤ ꯄꯣꯛꯄ ꯑꯣꯏꯅ ꯑꯩꯈꯣꯏ ꯃꯥ ꯍꯣꯏꯗꯤ ꯀꯞꯇ ꯌꯦꯡꯒꯗꯨꯗꯤ꯫ ꯐꯥꯏꯅꯦꯜꯂꯤ ꯌꯨꯝ ꯌꯧꯈ꯭ꯔꯦ꯫ ꯃꯉꯣꯟꯗꯁꯦ ꯁꯤ ꯄꯨꯁꯤꯟꯈ꯭ꯔꯣ꯫ ꯈꯨꯅꯧꯅꯦ ꯑꯗꯨꯕꯨꯗꯤ꯫ Thank you for watching. ꯑꯁ, ꯅꯣꯡ꯫